ꯑꯍꯥꯟꯕꯃꯛꯇꯗ ꯄꯦꯄꯦ, ꯑꯩꯍꯥꯛꯅ ꯀꯣꯛꯅꯅ ꯈꯨꯔꯨꯝꯖꯔꯤ꯫ ꯃꯌꯥꯝꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯉꯁꯤꯁꯨ ꯔꯤꯌꯦꯜ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯑꯗꯨꯗꯤ ꯋꯥꯔꯤ ꯑꯁꯤ ꯍꯧꯅꯕ ꯇꯧꯖꯔꯒꯦ꯫ ꯇꯝꯐꯥ ꯑꯌꯨꯛꯀꯤ ꯆꯥꯛ ꯆꯥꯔꯒ ꯃꯍꯥꯛꯀꯤ ꯀꯥꯗ ꯆꯪꯂꯛꯇꯨꯅ ꯔꯤꯇꯥꯗ ꯀꯣꯜ ꯇꯧꯔꯝꯃꯤ꯫ ꯑꯗꯨꯒ ꯍꯥꯏꯔꯛꯏ, "ꯂꯣꯏꯁꯤꯟꯕ ꯂꯣꯏꯔꯕꯣ? ꯑꯩꯁꯨ ꯄꯣꯠ ꯆꯩ ꯍꯥꯞꯄ ꯂꯣꯏꯔꯦ, ꯊꯣꯛꯂꯛꯅꯕ ꯇꯧꯔꯒꯦ꯫ ꯂꯝꯒ ꯂꯥꯞꯄꯦ꯫" ꯔꯤꯇꯥꯅ, "ꯂꯣꯏꯔꯦ, ꯂꯣꯏꯔꯦ, ꯑꯩ ꯑꯇꯩꯗ ꯀꯣꯜ ꯇꯧꯔꯒ ꯊꯣꯛꯄ ꯍꯧꯅꯔꯛꯑꯣꯅ ꯍꯥꯏꯈ꯭ꯔꯒꯦꯀꯣ" ꯍꯥꯏꯗꯨꯅ ꯍꯥꯏꯔꯝꯃꯤ, ꯑꯗꯨꯒ ꯀꯣꯜ ꯊꯝꯃꯦ꯫ ꯃꯈꯣꯏ ꯒꯥꯔꯤ ꯄꯥꯔꯀꯤꯡꯗ ꯄꯨꯟꯅ ꯊꯦꯡꯅꯔꯦ, ꯑꯗꯨꯒ ꯃꯈꯣꯏ ꯃꯔꯤ ꯂꯥꯛꯂꯤ꯫ ꯃꯈꯣꯏ ꯃꯔꯤ ꯑꯁꯤ ꯆꯤꯡꯒꯤ ꯂꯝ ꯑꯃꯗ ꯑꯣꯖꯥ ꯇ꯭ꯔꯥꯟꯁꯐꯔ ꯇꯥꯔꯛꯄꯅꯤ꯫ ꯃꯐꯝ ꯑꯗꯨ ꯌꯧꯔꯦ꯫ ꯍꯣꯁꯇꯦꯜ ꯑꯗꯨꯗ ꯃꯈꯣꯏꯅ ꯂꯩꯅꯕ ꯅꯤꯡꯊꯤꯅ ꯁꯦꯝ ꯁꯥꯔꯒ ꯄꯣꯊꯥꯔꯤ꯫ ꯍꯣꯁꯇꯦꯜ ꯑꯗꯨ ꯕꯣꯏꯁ, ꯒꯔꯜꯁ ꯑꯅꯤ ꯁꯨꯅ ꯄꯨꯟꯅ ꯍꯣꯁꯇꯦꯜ ꯑꯗꯨꯒꯤ ꯅꯥꯀꯟ ꯅꯥꯀꯟꯗ ꯎ ꯋꯥꯁꯤꯡꯅ ꯄꯔꯦꯡꯅ ꯅꯤꯡꯊꯤꯅ ꯍꯧꯏ꯫ ꯃꯈꯣꯏ ꯃꯔꯤꯁꯨ ꯑꯉꯥꯡꯁꯤꯡꯒ ꯂꯣꯏꯅꯅ ꯁ꯭ꯀꯨꯜ ꯊꯕꯛ ꯆꯠꯄ ꯍꯧꯔꯤ꯫ ꯑꯁꯨꯝꯅ ꯅꯨꯃꯤꯠ ꯈꯔ ꯍꯧꯈ꯭ꯔꯦ꯫ ꯊꯥꯡꯖ ꯅꯨꯃꯤꯠꯀꯤ ꯅꯨꯃꯤꯗꯥꯡꯗ ꯑꯉꯥꯡꯁꯤꯡ ꯑꯗꯨ ꯁꯟꯗꯦ ꯑꯣꯏꯕꯒꯤ ꯄꯣꯠ ꯆꯩ ꯂꯩꯕ ꯆꯠꯈꯤꯕ ꯃꯇꯝꯅꯤ꯫ ꯊꯥꯡꯖ ꯅꯨꯃꯤꯠꯀꯤ ꯅꯨꯃꯤꯗꯥꯡꯗ ꯑꯉꯥꯡꯁꯤꯡ ꯑꯗꯨ ꯁꯟꯗꯦꯗ ꯆꯔꯆ ꯀꯥꯅꯕ ꯄꯣꯠ ꯆꯩ ꯍꯤꯟꯖꯥꯡ ꯂꯩꯕ ꯆꯠꯈꯤꯕ ꯃꯇꯝꯅꯤ꯫ ꯇꯝꯐꯥ, ꯔꯤꯇꯥ, ꯁꯪꯒꯤꯇꯥ, ꯄ꯭ꯔꯦꯃꯤ, ꯃꯈꯣꯏ ꯃꯔꯤꯗꯤ ꯆꯠꯇ꯭ꯔꯤ꯫ ꯃꯈꯣꯏ ꯃꯔꯤꯗꯤ ꯑꯦꯛꯖꯥꯝꯁꯨ ꯀꯨꯏꯗ꯭ꯔꯦ ꯍꯥꯏꯗꯨꯅ ꯂꯥꯏꯔꯤꯛꯁꯤꯡ ꯑꯗꯨ ꯌꯦꯡꯗꯨꯅ ꯂꯩꯔꯝꯃꯤ꯫ ꯃꯇꯝ ꯑꯗꯨꯗ ꯃꯈꯣꯏꯅ ꯂꯩꯔꯤꯕ ꯀꯥ ꯑꯗꯨꯒꯤ ꯃꯅꯤꯡ ꯏꯊꯪ ꯊꯪꯕ ꯊꯣꯡꯅꯥꯎ ꯑꯗꯨ ꯊꯣꯡ ꯍꯥꯡꯒꯦ ꯍꯥꯏꯅ ꯇꯝꯐꯥꯅ ꯆꯪꯂꯛꯄ ꯃꯇꯝꯗ, ꯍꯣꯁꯇꯦꯜ ꯑꯗꯨꯒꯤ ꯆꯥꯛ ꯊꯣꯡꯐꯝ ꯀꯥ ꯑꯗꯨꯗ ꯀꯣꯟ ꯂꯤꯛ ꯃꯈꯣꯟ ꯊꯣꯛꯄ, ꯀꯣꯟ ꯅꯤꯡꯒꯥꯏꯕꯒꯤ ꯃꯈꯣꯟ ꯇꯥꯕꯗ ꯃꯈꯣꯏ ꯃꯔꯤꯗꯤ ꯑꯉꯥꯡ ꯂꯩꯍꯧꯔꯤꯕꯣꯏ ꯈꯜꯂꯝꯃꯤ꯫ ꯑꯗꯨꯕꯨ ꯀꯣꯟ ꯂꯤꯛ ꯃꯈꯣꯟ ꯊꯣꯛꯂꯛꯄꯗꯨ ꯍꯧꯅ ꯍꯧꯅ ꯇꯥꯔꯛꯄꯗꯒꯤꯗꯤ ꯇꯝꯐꯥ ꯊꯣꯡꯅꯥꯎ ꯑꯗꯨ ꯍꯥꯡꯗ꯭ꯔꯤꯉꯩ ꯆꯥꯛ ꯊꯣꯡꯐꯝ ꯑꯗꯨꯗ ꯂꯥꯛꯈꯤ꯫ ꯇꯝꯐꯥꯅ ꯌꯦꯡꯕ ꯃꯇꯝꯗꯗꯤ ꯀꯣꯟꯁꯤꯡ ꯑꯗꯨ ꯍꯥꯟꯅꯒꯤ ꯃꯇꯧꯒꯨꯝ ꯃꯐꯝ ꯆꯥꯅ ꯆꯥꯅ ꯂꯩꯔꯝꯃꯤ꯫ ꯑꯗꯨ ꯎꯕꯗ ꯇꯝꯐꯥꯅ "ꯀꯩꯅꯣꯅꯦ?" ꯍꯥꯏꯗꯨꯅ ꯉꯥꯏꯍꯥꯛ ꯀꯣꯟ ꯂꯤꯛ ꯑꯗꯨꯗ ꯌꯦꯡꯂꯤꯉꯩ ꯃꯇꯝ ꯑꯁꯤꯗ ꯃꯥꯒꯤ ꯂꯨꯡꯖꯨꯡꯗ ꯈꯨꯠ ꯑꯃꯅ ꯍꯥꯏꯐꯦꯠ ꯊꯥꯔꯛꯂꯒ "ꯀꯩ ꯈꯜꯂꯤꯅꯣ?" ꯍꯥꯏꯗꯨꯅ ꯍꯥꯏꯔꯛꯄꯗ ꯇꯝꯐꯥ ꯈꯪꯄ꯭ꯔꯦꯛ ꯈꯪꯉꯤ, ꯑꯗꯨꯒ ꯍꯥꯏꯔꯛꯏ, "ꯏꯃꯥ, ꯅꯪ ꯑꯣꯏꯔꯦ꯫ ꯑꯁ, ꯑꯩꯗꯤ ꯃꯤꯍꯨꯟꯒꯁꯦ ꯑꯥ ꯌꯧꯔꯦ꯫" ꯄ꯭ꯔꯦꯃꯤꯅ, "ꯑꯦ, ꯀꯩꯗꯧꯔꯒꯦ? ꯂꯥꯛꯑꯣꯁꯦ," ꯍꯥꯏꯔꯒ ꯑꯅꯤꯗꯣ ꯆꯥꯛ ꯊꯣꯡꯐꯝ ꯀꯥ ꯑꯗꯨꯗꯒꯤ ꯊꯣꯛꯂꯛꯂꯒ ꯃꯈꯣꯏ ꯀꯥ ꯇꯝꯅ ꯂꯥꯛꯂꯦ꯫ ꯑꯗꯨꯒ ꯇꯝꯐꯥꯅ ꯍꯧꯖꯤꯛ ꯀꯣꯜ ꯂꯤꯛ ꯃꯈꯣꯟ ꯇꯥꯈꯤꯕꯗꯨ ꯀꯔꯤꯝꯇ ꯇꯧꯔꯝꯗꯦ ꯍꯥꯏꯅ ꯋꯥ ꯇꯝꯂꯝꯃꯤ꯫ ꯔꯤꯇꯥꯅ ꯍꯧꯗꯣꯡꯂꯥ ꯎꯆꯤꯔꯥ ꯑꯣꯏꯔꯝꯒꯅꯤ ꯍꯥꯏꯗꯨꯅ ꯋꯥꯗꯣ ꯁꯝꯖꯤꯟꯈ꯭ꯔꯦ, ꯑꯗꯨꯒ ꯑꯇꯣꯞꯄ ꯋꯥꯔꯤ ꯑꯣꯏꯅ ꯁꯥꯟꯅꯔꯒ ꯂꯩꯈ꯭ꯔꯦ꯫ ꯑꯗꯨꯕꯨ ꯇꯝꯐꯥꯗꯤ ꯔꯤꯇꯥꯅ ꯍꯥꯏꯔꯤꯕ ꯋꯥꯗꯣ ꯊꯥꯖꯕ ꯉꯝꯂꯝꯗꯦ꯫ ꯆꯤꯡꯅꯕ ꯑꯃꯗꯤ ꯑꯗꯨꯃꯛ ꯂꯩꯈꯤ꯫ ꯉꯥꯏꯍꯥꯛ ꯋꯥꯔꯤ ꯇꯧꯔꯤꯉꯩ ꯃꯇꯝꯁꯤꯗ ꯑꯉꯥꯡꯁꯤꯡ ꯑꯗꯨꯁꯨ ꯍꯜꯂꯛꯏ꯫ ꯑꯗꯨꯗꯒꯤ ꯃꯈꯣꯏꯁꯨ ꯃꯥꯒꯤ ꯃꯥꯒꯤ ꯇꯧꯒꯗꯕ ꯊꯕꯛꯁꯤꯡꯗꯣ ꯇꯧꯈ꯭ꯔꯦ꯫ ꯅꯨꯃꯤꯠ ꯑꯗꯨ ꯑꯗꯨꯝ ꯍꯧꯈ꯭ꯔꯦ꯫ ꯅꯣꯡꯉꯥꯜꯂꯦ꯫ ꯑꯉꯥꯡꯁꯤꯡꯗꯨ ꯁꯟꯗꯦꯒꯤ ꯆꯔꯆ ꯀꯥꯕ ꯑꯣꯖꯥꯁꯤꯡ ꯃꯈꯣꯏ ꯆꯠꯈꯤ꯫ ꯑꯗꯨꯕꯨ ꯑꯉꯥꯡ ꯈꯔ ꯑꯃꯗꯤ ꯆꯠꯂꯝꯗꯦ꯫ ꯃꯈꯣꯏ ꯈꯔ, ꯑꯉꯥꯡ ꯑꯃꯅ "ꯑꯩꯒꯤ ꯍꯩꯀ꯭ꯔꯨ ꯂꯩ" ꯍꯥꯏꯗꯨꯅ ꯃꯈꯣꯏ ꯑꯅꯤ ꯆꯠꯂꯒ ꯍꯩꯀ꯭ꯔꯨ ꯂꯧꯔꯨꯔꯦ, ꯆꯥꯔꯦ꯫ ꯄ꯭ꯔꯦꯃꯤꯅ, "ꯑꯁ, ꯑꯩꯈꯣꯏ ꯌꯨꯝꯒꯤ ꯅꯣꯕꯥꯞꯁꯤꯡꯗꯣ, ꯑꯁ, ꯈꯨꯍꯥꯎ ꯑꯃꯅꯤ꯫ ꯃꯍꯤꯁꯨ ꯌꯥꯝ ꯌꯥꯎꯋꯦ꯫ ꯆꯥꯗꯨꯝ ꯆꯥꯅꯤꯡꯉꯦ," ꯍꯥꯏꯔꯛꯏ꯫ ꯑꯗꯨꯗ ꯑꯉꯥꯡ ꯑꯃꯅ, "ꯑꯦ, ꯃꯤꯁ, ꯑꯩꯈꯣꯏ ꯍꯣꯁꯇꯦꯜ ꯅꯥꯀꯟꯗ ꯅꯣꯕꯥꯞꯁꯨ ꯍꯩꯅꯧꯁꯨ ꯌꯥꯝ ꯄꯥꯟꯕꯅꯤ, ꯍꯦꯛꯎꯒꯦ꯫" ꯑꯗꯨꯗ ꯇꯝꯐꯥꯅ, "ꯃꯤꯅ ꯎꯔꯒ ꯉꯥꯡꯅꯤꯍꯦ꯫" ꯑꯗꯨꯕꯨ ꯑꯉꯥꯡ ꯑꯗꯨꯅ, "ꯃꯤꯁ, ꯑꯗꯨꯗꯤ ꯃꯤ ꯆꯪꯗꯦ, ꯃꯄꯨ ꯂꯩꯇꯦ, ꯁꯥꯕꯜ ꯈꯥꯖꯤꯜꯂꯒ ꯊꯝꯕꯅꯤ," ꯍꯥꯏꯔꯤ꯫ "ꯑꯗꯨꯗꯤ ꯐꯖꯅ ꯐꯖꯅ ꯌꯦꯡꯉꯒ ꯍꯦꯛꯂꯛꯑꯣ," ꯍꯥꯏꯔꯤ꯫ ꯑꯗꯨꯗꯒꯤꯗꯤ ꯑꯉꯥꯡꯁꯤꯡ ꯑꯗꯨ ꯅꯣꯕꯥꯞ ꯍꯦꯛꯄ ꯆꯠꯂꯝꯃꯤ꯫ ꯑꯉꯥꯡꯁꯤꯡ ꯑꯗꯨꯅ ꯁꯝꯕꯜ ꯑꯗꯨ ꯂꯤꯠꯂꯒ ꯅꯣꯕꯥꯞ ꯑꯗꯨ ꯍꯦꯛꯂꯛꯏ꯫ ꯑꯗꯨ ꯄꯨꯔꯛꯑꯒ ꯑꯃꯨꯛ ꯃꯈꯣꯏ ꯄꯨꯟꯅ ꯆꯥꯔꯝꯃꯤ꯫ ꯉꯥꯏꯍꯥꯛ ꯂꯩꯔꯒ ꯆꯔꯆꯇ ꯆꯠꯈꯤꯕ ꯈꯨꯗꯤꯡꯃꯛ ꯍꯣꯁꯇꯦꯜ ꯑꯗꯨꯗ ꯍꯜꯂꯛꯏ꯫ ꯆꯥꯛ ꯏꯁꯤꯡ ꯆꯥꯅꯕ ꯀꯧꯔꯛꯄꯗ ꯇꯝꯐꯥꯗꯤ ꯑꯌꯨꯛꯇꯨꯗ ꯅꯣꯕꯥꯞ ꯈꯔ ꯍꯦꯟꯅ ꯆꯥꯔꯨꯕꯅ ꯆꯥꯅꯤꯡꯕ ꯐꯥꯎꯔꯝꯗꯦ, ꯑꯗꯨꯅ ꯆꯥꯗ꯭ꯔꯦ꯫ ꯀꯥ ꯑꯗꯨꯗ ꯃꯍꯥꯛ ꯃꯊꯟꯇ ꯂꯩꯍꯧꯔꯦ꯫ ꯇꯝꯐꯥꯅ ꯀꯥ ꯑꯗꯨꯗ ꯂꯩꯔꯤꯉꯩ ꯃꯇꯝꯗ ꯈꯪꯍꯧꯗꯅ ꯍꯣꯁꯇꯦꯜ ꯑꯗꯨꯒꯤ ꯃꯅꯤꯡꯂꯣꯝꯗꯒꯤ ꯂꯩꯍꯥꯎ ꯃꯅꯝ ꯅꯝꯂꯛꯂꯝꯃꯤ꯫ ꯑꯗꯨꯗꯒꯤꯗꯤ ꯇꯝꯐꯥꯅ ꯆꯪꯂꯒ ꯃꯅꯤꯡ ꯊꯪꯕ ꯊꯣꯡꯅꯥꯎ ꯑꯗꯨ ꯍꯥꯡꯂꯒ ꯌꯦꯡꯕ ꯃꯇꯝꯗꯗꯤ ꯎꯔꯦ, ꯂꯥꯏꯁꯪ ꯃꯆꯥ ꯑꯃ ꯑꯗꯨꯒ ꯂꯩꯍꯥꯎ ꯄꯥꯝꯕꯤ ꯑꯆꯧꯕ ꯑꯃꯁꯨ ꯍꯧꯔꯤꯕꯗꯨ꯫ ꯂꯥꯏꯁꯪ ꯑꯗꯨ ꯃꯤꯅ ꯁꯤꯖꯤꯟꯅꯗꯕꯒꯤ ꯏꯁꯧ ꯀꯥꯈꯠꯂꯒ ꯂꯩꯕꯗꯨ, ꯂꯥꯏꯁꯪ ꯑꯗꯨꯒꯤ ꯊꯣꯡꯖꯤꯟꯁꯨ ꯁꯨꯝꯖꯤꯠ ꯑꯃꯁꯨ ꯇꯥꯗꯨꯅ ꯂꯩꯔꯤꯕꯗꯨ꯫ ꯂꯩꯍꯥꯎ ꯄꯥꯝꯕꯤ ꯑꯗꯨꯗꯤ ꯑꯗꯨꯛꯀꯤ ꯃꯇꯤꯛ ꯆꯥꯎꯔꯦ, ꯑꯗꯨꯕꯨ ꯂꯩꯍꯥꯎꯗꯤ ꯄꯥꯟꯕ ꯎꯗꯦ꯫ ꯃꯐꯝ ꯑꯗꯨ ꯏꯁꯣꯡ ꯁꯣꯡꯉꯤ, ꯌꯦꯡꯕꯗ ꯑꯀꯤꯕ ꯐꯪꯉꯤ꯫ ꯇꯝꯐꯥ ꯀꯥ ꯑꯗꯨꯗ ꯃꯊꯟꯇ ꯂꯩꯔꯤꯉꯩ ꯃꯇꯝꯁꯤꯗ ꯎꯔꯤꯕ ꯂꯩꯔꯝꯂꯤꯕ ꯃꯑꯣꯡ ꯃꯇꯧꯁꯤꯗ ꯃꯁꯥꯗꯨ ꯁꯨꯝ ꯌꯦꯡꯁꯤꯜꯂꯨꯕꯗ ꯃꯁꯥꯗ ꯁ꯭ꯋꯥꯏ ꯂꯥꯎꯕ ꯑꯃ ꯐꯥꯎꯔꯤ꯫ ꯆꯥꯛ ꯆꯥꯅꯕ ꯂꯣꯏꯕꯒꯤ ꯃꯤ ꯊꯣꯛꯄꯒꯤ ꯃꯈꯣꯟꯗꯨ ꯇꯥꯕꯗ ꯐꯠ ꯊꯣꯡꯅꯥꯎꯗꯨ ꯂꯣꯟꯁꯤꯜꯂꯝꯂꯒ ꯊꯣꯛꯂꯛꯏ꯫ ꯅꯨꯃꯤꯠ ꯑꯗꯨꯒꯤ ꯅꯨꯃꯤꯗꯥꯡꯅꯤ, ꯁꯟꯗꯦꯅꯤ ꯍꯥꯏꯗꯨꯅ ꯐꯤꯂꯝ ꯀꯥꯞꯄꯤꯔꯝꯃꯤ꯫ ꯃꯈꯣꯏ ꯃꯔꯤꯗꯤ ꯇꯝꯐꯥꯅ ꯃꯥꯅ ꯅꯨꯡꯇꯤꯒꯤ ꯃꯇꯝꯗ ꯎꯈꯤꯕꯁꯤꯡꯗꯨ ꯋꯥꯔꯤ ꯀꯟꯅ ꯂꯤꯔꯤ ꯀꯥꯗ ꯐꯝꯂꯒ꯫ ꯑꯁꯣꯝꯗꯅ ꯅꯦꯟꯁꯤ ꯑꯃꯗꯤ ꯂꯤꯂꯤ ꯏꯁꯤꯡ ꯊꯛꯎꯁꯦ ꯍꯥꯏꯗꯨꯅ ꯐꯤꯂꯝ ꯌꯦꯡꯐꯝꯗꯒꯤ ꯆꯥꯛꯈꯨꯝꯂꯣꯝꯗ ꯆꯦꯡꯉꯛꯏ꯫ ꯃꯈꯣꯏꯅ ꯂꯥꯛꯄ ꯃꯇꯝꯗ ꯅꯨꯄꯤ ꯑꯃ ꯃꯥꯏ ꯇꯤꯛꯂꯒ ꯏꯁꯩ ꯉꯪꯂꯒ ꯂꯩꯔꯤꯕꯗꯨ ꯎꯕꯗ, "ꯃꯤꯁ, ꯈꯣꯟꯖꯦꯜ ꯌꯥꯝ ꯐꯖꯩꯀꯣ" ꯍꯥꯏꯔꯝꯃꯤ꯫ ꯃꯇꯝꯗꯨꯗ ꯅꯨꯄꯤ ꯑꯗꯨꯅ ꯋꯥꯗꯤ ꯉꯥꯡꯗꯦ, ꯏꯁꯩ ꯉꯪꯂꯤꯕꯗꯨ ꯂꯦꯞꯇꯨꯅ ꯅꯣꯛꯐꯦꯠ ꯇꯧꯔꯝꯂꯒ ꯑꯗꯨꯝ ꯂꯩꯍꯧꯔꯦ꯫ ꯑꯗꯨꯗꯒꯤ ꯂꯤꯂꯤ, ꯅꯦꯟꯁꯤ ꯃꯈꯣꯏ ꯑꯅꯤ ꯐꯤꯂꯝ ꯌꯦꯡꯐꯝ ꯑꯗꯨꯗ ꯑꯃꯨꯛ ꯆꯪꯂꯛꯏ꯫ ꯑꯅꯤ ꯑꯗꯨꯅ ꯍꯦꯛ ꯆꯪꯂꯛꯄ ꯃꯇꯝꯗꯗꯤ ꯂꯤꯂꯤꯅ, "ꯑꯦ, ꯃꯤꯁ, ꯀꯩꯅꯣ, ꯍꯧꯖꯤꯛ ꯈꯛꯇ ꯆꯥꯛꯈꯨꯝꯗ ꯂꯩꯍꯧꯗꯥꯏꯅꯦ? ꯀꯔꯝ ꯀꯥꯟꯗ ꯀꯥꯁꯤꯗ ꯆꯪꯂꯝꯃꯤꯅꯣ?" ꯇꯝꯐꯥꯅ, "ꯑꯩꯗꯤ ꯁꯤꯗ ꯉꯁꯥꯏꯗꯩ ꯀꯥꯗ ꯅꯣꯏ ꯃꯤꯁ ꯑꯇꯩꯒ ꯄꯨꯟꯅ ꯂꯩꯔꯨꯏꯌꯦ꯫" ꯅꯦꯟꯁꯤꯅ, "ꯃꯤꯁ, ꯍꯥꯏꯖꯤꯜꯂꯦꯀꯣ" ꯍꯥꯏꯔꯒ ꯅꯣꯛꯂꯒ ꯑꯗꯨꯝ ꯐꯤꯂꯝ ꯌꯦꯡꯈ꯭ꯔꯦ꯫ ꯐꯥꯒꯤ ꯑꯣꯏꯔꯕꯣꯏ ꯈꯜꯂꯤ ꯇꯝꯐꯥꯁꯨ꯫ ꯅꯨꯃꯤꯠꯇꯨꯒꯤ ꯑꯗꯨꯝ ꯍꯧꯈ꯭ꯔꯦ꯫ ꯃꯊꯪ ꯅꯣꯡꯉꯥꯟꯕꯗꯗꯤ ꯇꯝꯐꯥ ꯅꯣꯕꯥꯞ ꯈꯔ ꯍꯦꯟꯅ ꯆꯥꯈꯤꯕꯅ ꯃꯁꯥꯗꯨ ꯈꯔ ꯅꯨꯡꯉꯥꯏꯇ꯭ꯔꯤ, ꯑꯗꯨꯅ ꯁ꯭ꯀꯨꯜ ꯆꯠꯇ꯭ꯔꯤ꯫ ꯂꯤꯂꯤꯒ ꯅꯦꯟꯁꯤꯒ ꯃꯣꯏ ꯑꯍꯨꯝ ꯂꯩꯍꯧꯔꯤ꯫ ꯃꯈꯣꯏꯅ ꯇꯝꯐꯥꯒꯤ ꯃꯅꯥꯛꯇ ꯂꯥꯏꯔꯤꯛ ꯇꯧꯔꯤꯉꯩ ꯃꯇꯝꯗ ꯃꯈꯣꯏꯒꯤ ꯊꯣꯡ ꯑꯗꯨ ꯇꯞꯅ ꯇꯞꯅ ꯍꯥꯡꯗꯣꯔꯛꯂꯤ꯫ ꯅꯨꯡꯁꯤꯠꯅ ꯑꯣꯏꯕꯣꯏ ꯈꯜꯂꯤ, ꯑꯗꯨꯅ ꯊꯣꯏꯅ ꯈꯟꯖꯤꯟꯗ꯭ꯔꯦ꯫ ꯇꯝꯐꯥꯗꯤ ꯇꯨꯝꯂꯤ꯫ ꯉꯔꯥꯡ ꯇꯥꯈꯤꯕ ꯏꯁꯩ ꯁꯨꯔꯗꯨ ꯆꯞ ꯃꯥꯟꯅꯅ ꯑꯃꯨꯛ ꯁꯛꯄ ꯉꯥꯡꯕ ꯍꯧꯔꯛꯂꯤ꯫ ꯂꯤꯂꯤ ꯑꯃꯗꯤ ꯅꯦꯟꯁꯤ ꯌꯦꯡꯅꯔꯝꯃꯤ, ꯑꯗꯨꯒ, "ꯑꯦ, ꯀꯥꯏꯗꯒꯤ ꯈꯣꯟꯖꯦꯜꯅꯣ ꯇꯥꯔꯤꯁꯤꯅ?" ꯁ꯭ꯀꯨꯜ ꯆꯠꯈꯤꯕ ꯃꯤ ꯍꯜꯂꯛꯏ꯫ ꯆꯥꯂꯥ ꯃꯇꯝꯗꯤ ꯋꯥꯠꯂꯤꯁꯦ ꯍꯥꯏꯗꯨꯅ ꯂꯤꯂꯤꯅ ꯃꯄꯥꯟꯗ ꯆꯦꯟꯊꯣꯔꯛꯂꯒ ꯌꯦꯡꯉꯤ, ꯑꯗꯨꯕꯨ ꯀꯅꯥꯝꯇ ꯂꯩꯔꯝꯗꯦ꯫ ꯂꯤꯂꯤ ꯈꯨꯗꯛꯇꯨꯗ ꯀꯟꯅ ꯆꯦꯟꯁꯤꯜꯂꯛꯂꯦ, ꯑꯗꯨꯒ ꯅꯦꯟꯁꯤꯒ ꯄꯨꯟꯅ ꯀꯣꯟꯁꯤꯜꯂꯒ ꯐꯃꯨꯡꯗ ꯃꯁꯥꯗꯨ ꯅꯤꯛꯂꯦ꯫ ꯑꯗꯨꯒ "ꯃꯤꯁ, ꯃꯤꯁ, ꯍꯧꯒꯠꯂꯣ" ꯍꯥꯏꯗꯨꯅ ꯍꯧꯗꯣꯛꯂꯦ꯫ ꯇꯝꯐꯥ ꯃꯤꯀꯞ ꯊꯣꯛꯂꯛꯄꯗ ꯀꯩꯗꯧꯔꯦ ꯍꯥꯏꯅ ꯍꯪꯉꯤ꯫ ꯅꯦꯟꯁꯤꯅ ꯋꯥꯔꯤ ꯇꯝꯂꯝꯃꯤ꯫ ꯈꯨꯗꯛꯇꯨꯗ ꯊꯣꯡꯐꯝ ꯑꯗꯨꯗ ꯃꯤ ꯆꯠꯄꯒꯤ ꯁꯥꯍꯨꯝ ꯐꯥꯎꯕ ꯍꯧꯔꯛꯂꯦ꯫ ꯃꯈꯣꯏ ꯀꯥ ꯑꯗꯨꯗ ꯇꯥꯁꯤꯜꯂꯒ ꯐꯩꯖꯨꯞ ꯃꯅꯨꯡꯗ ꯇꯨꯃꯤꯟꯅ ꯂꯩꯔꯤ꯫ ꯑꯇꯩ ꯑꯣꯖꯥꯁꯤꯡ ꯍꯜꯂꯛꯄ ꯋꯥꯅ ꯉꯥꯏꯔꯝꯃꯤ꯫ ꯀꯥ ꯂꯥꯞꯇꯛꯅ ꯀꯟꯅ ꯀꯟꯅ ꯀꯞꯄ ꯑꯃꯨꯛꯁꯨ ꯂꯥꯎꯕ ꯀꯌꯥ ꯇꯥꯔꯤ꯫ ꯇꯝꯐꯥ, ꯂꯤꯂꯤ, ꯅꯦꯟꯁꯤ ꯂꯥꯎꯕꯁꯨ ꯉꯝꯗ, ꯆꯦꯟꯊꯣꯛꯄꯁꯨ ꯉꯝꯗ, ꯀꯔꯤ ꯇꯧꯒꯗꯕꯅꯣ ꯋꯥꯈꯜ ꯊꯣꯛꯇ꯭ꯔꯤ꯫ ꯃꯇꯝꯗꯨꯗ ꯇꯝꯐꯥꯅ ꯃꯥꯒꯤ ꯐꯣꯟ ꯑꯗꯨ ꯂꯧꯊꯣꯛꯂꯒ ꯄ꯭ꯔꯦꯃꯤꯗ ꯄꯥꯎ ꯄꯤꯔꯝꯃꯤ, "ꯍꯣꯁꯇꯦꯜꯗ ꯈꯔ ꯊꯨꯅ ꯂꯥꯛꯎ, ꯑꯩꯈꯣꯏ ꯑꯋꯥꯐꯝꯗ ꯇꯥꯒꯗꯕ ꯃꯥꯜꯂꯤ, ꯌꯥꯝꯅ ꯀꯤꯔꯦ" ꯍꯥꯏꯅ ꯍꯥꯏꯔꯛꯂꯦ꯫ ꯄ꯭ꯔꯦꯃꯤ ꯉꯛꯅ, "ꯀꯩꯗꯧꯔꯒꯦ? ꯍꯣꯏ, ꯍꯣꯏ, ꯂꯥꯛꯑꯒꯦ" ꯍꯥꯏꯔꯒ ꯑꯣꯖꯥꯁꯤꯡꯗ ꯄꯥꯎ ꯄꯤꯔꯒ ꯃꯈꯣꯏ ꯈꯔ ꯂꯥꯛꯂꯦ꯫ ꯈꯔ ꯐꯕ ꯅꯤꯡꯉꯤ ꯃꯤ ꯈꯔ ꯍꯜꯂꯛꯄꯗ ꯇꯝꯐꯥ ꯃꯈꯣꯏ ꯑꯍꯨꯝꯅ ꯋꯥꯔꯤꯁꯤꯡꯗꯨꯕꯨ ꯇꯝꯂꯤ꯫ ꯂꯤꯂꯤꯗꯣ ꯃꯁꯥꯗꯨ ꯀꯤꯕꯅ ꯅꯤꯛꯂꯤ꯫ ꯅꯦꯟꯁꯤꯗꯤ ꯃꯈꯣꯏ ꯎꯕꯗ ꯀꯞꯂꯤ꯫ ꯑꯣꯖꯥꯁꯤꯡꯅ ꯊꯦꯝꯖꯤꯟꯕꯤꯔꯝꯃꯤ꯫ ꯇꯝꯐꯥꯅ ꯃꯈꯣꯏ ꯁ꯭ꯀꯨꯜ ꯑꯗꯨꯒꯤ ꯈꯔ ꯀꯨꯏꯅ ꯑꯣꯖꯥ ꯑꯣꯏꯔꯕ ꯑꯍꯟ ꯑꯃꯗ ꯁ꯭ꯀꯨꯜ ꯑꯁꯤꯗ ꯀꯔꯤ ꯀꯔꯤ ꯊꯣꯛꯈꯤꯕꯒꯦ ꯍꯥꯏꯅ ꯍꯪꯉꯤ꯫ ꯑꯗꯨꯕꯨ ꯑꯣꯖꯥ ꯑꯗꯨꯅ ꯃꯥꯗꯤ ꯈꯪꯗꯦ ꯍꯥꯏꯗꯨꯅ ꯍꯥꯏꯔꯝꯃꯤ꯫ ꯋꯥꯔꯤ ꯂꯩꯇꯦ ꯈꯪꯗꯦ ꯍꯥꯏꯔꯕꯅꯤꯅ ꯃꯈꯥ ꯇꯥꯅ ꯍꯪꯗ꯭ꯔꯤ꯫ ꯅꯨꯃꯤꯗꯥꯡ ꯄꯨꯡ 12:30ꯃꯨꯛ ꯇꯥꯔꯛꯄ ꯑꯗꯨꯗ ꯉꯁꯥꯏꯒ ꯆꯞ ꯃꯥꯟꯅꯅ ꯏꯁꯩ ꯁꯛꯄꯒ ꯈꯨꯗꯤꯡꯒꯤ ꯊꯣꯡ ꯊꯤꯟꯕ, ꯆꯦꯟꯕ, ꯀꯞꯄ ꯃꯈꯣꯜꯁꯤꯡ ꯑꯁꯤ ꯇꯥꯕ ꯍꯧꯔꯛꯂꯤ꯫ ꯀꯤꯕꯅ ꯑꯣꯖꯥꯁꯤꯡ ꯑꯗꯨꯁꯨ ꯀꯔꯤꯁꯨ ꯍꯥꯏꯕ ꯊꯣꯛꯇ꯭ꯔꯤ꯫ ꯉꯥꯏꯍꯥꯛ ꯇꯧꯔꯝꯂꯒ ꯆꯞ ꯂꯦꯞꯈ꯭ꯔꯤ꯫ ꯃꯤꯀꯨꯞꯇꯨꯗ ꯃꯩ ꯑꯗꯨ ꯃꯨꯠꯈꯤꯔꯝꯃꯤ꯫ ꯃꯈꯣꯏ ꯆꯦꯅꯥ ꯇꯥꯁꯤꯜꯂꯒ ꯇꯨꯃꯤꯟꯅ ꯂꯩꯅꯔꯝꯃꯤ꯫ ꯃꯄꯥꯟꯒꯤ ꯎ ꯋꯥꯁꯤꯡ ꯃꯈꯣꯟ ꯊꯣꯛꯅ ꯅꯨꯡꯁꯤꯠ ꯁꯤꯠꯄ ꯍꯥꯏꯅ ꯍꯨꯝꯅ ꯀꯟꯅ ꯀꯟꯅ ꯅꯣꯝꯕ ꯃꯈꯣꯟ ꯇꯥꯔꯤ꯫ ꯇꯝꯐꯥꯅ ꯂꯩꯔꯤꯕ ꯀꯥ ꯑꯗꯨꯒꯤ ꯊꯣꯡ ꯑꯗꯨ ꯇꯞꯅ ꯍꯥꯡꯗꯣꯔꯛꯄ ꯃꯈꯣꯟ ꯇꯥꯔꯝꯃꯤ꯫ ꯃꯩꯁꯨ ꯃꯝꯃꯤ꯫ ꯐꯣꯟꯒꯤ ꯃꯩ ꯊꯥꯟꯒꯗꯕꯁꯨ ꯐꯤꯕꯝ ꯑꯗꯨꯗ ꯀꯔꯤꯁꯨ ꯅꯤꯡꯁꯤꯡꯗ꯭ꯔꯤ꯫ ꯀꯥ ꯑꯗꯨꯒꯤ ꯃꯅꯨꯡꯂꯣꯝꯗ ꯆꯠꯄꯒꯤ ꯃꯈꯣꯟ ꯑꯗꯨ ꯇꯥꯏ꯫ ꯇꯨꯃꯤꯟꯅ ꯂꯩꯅꯩ, ꯇꯥꯈꯤꯗ꯭ꯔꯤ꯫ ꯃꯈꯣꯟꯗꯨ ꯉꯥꯏꯍꯥꯛ ꯑꯃꯨꯛ ꯂꯩꯔꯒ ꯃꯩ ꯂꯥꯛꯂꯤ꯫ ꯑꯗꯨꯗꯒꯤ ꯀꯥꯁꯤꯡꯒꯤ ꯊꯣꯡꯁꯤꯡꯗꯣ ꯂꯣꯟꯁꯤꯟꯂꯝꯂꯒ ꯃꯥꯒꯤ ꯃꯥꯒꯤ ꯄꯨꯟꯁꯤꯟꯅꯔꯒ ꯑꯍꯤꯡꯗꯣ ꯂꯦꯜꯂꯁꯦ, ꯍꯌꯦꯡ ꯅꯣꯡꯉꯥꯜꯂꯒ ꯑꯍꯩꯕ ꯑꯈꯪꯕ ꯃꯤ ꯑꯃ ꯇꯥꯟꯅꯔꯁꯦ ꯍꯥꯏꯗꯨꯅ ꯅꯨꯃꯤꯠ ꯑꯗꯨ ꯋꯥꯅ ꯂꯦꯟꯅꯔꯤ꯫ ꯅꯣꯡ ꯑꯗꯨ ꯉꯥꯟꯕꯒ ꯇꯥꯟꯐꯥ ꯑꯃꯗꯤ ꯑꯣꯖꯥ ꯈꯔ ꯍꯣꯁꯇꯦꯜ ꯑꯗꯨꯒꯤ ꯅꯛꯅꯕ ꯌꯨꯝꯁꯤꯡꯗ ꯆꯪꯂꯒ ꯀꯔꯤ ꯊꯣꯛꯈꯤꯒꯦ ꯍꯪꯂꯁꯦ ꯍꯥꯏꯅꯔꯝꯃꯤ꯫ ꯑꯗꯨꯗ ꯍꯥꯟꯅꯒꯤ ꯑꯣꯖꯥ ꯑꯗꯨꯅ ꯑꯁꯨꯝꯅ ꯍꯥꯏꯔꯛꯂꯝꯃꯤ, "ꯉꯔꯥꯡꯒꯤ ꯊꯧꯗꯣꯛꯇꯣ ꯑꯩꯅ ꯆꯤꯡꯅꯕ ꯑꯃꯗꯤ ꯂꯩ꯫" ꯋꯥꯍꯩ ꯑꯁꯤ ꯇꯥꯕꯗ ꯇꯝꯐꯥ ꯑꯃꯗꯤ ꯑꯣꯖꯥ ꯑꯇꯩꯁꯤꯡ ꯑꯗꯨ ꯉꯛꯅ ꯌꯦꯡꯂꯒ, "ꯀꯔꯤ? ꯍꯣꯁꯇꯦꯜ ꯑꯁꯤꯗ ꯅꯨꯄꯤ ꯑꯃ ꯊꯧꯔꯤ ꯌꯥꯟꯗꯨꯅ ꯂꯩꯈꯤꯗꯦ꯫ ꯉꯁꯤꯒꯤ ꯋꯥꯔꯤꯁꯤꯡꯗꯤ ꯊꯪꯅꯕꯗ ꯂꯩꯔꯤꯕ ꯏꯪꯈꯣꯜ ꯑꯁꯤꯗ ꯌꯨꯝ ꯃꯆꯥ ꯑꯃ ꯂꯩꯕꯅꯤ, ꯑꯗꯨꯗ ꯐꯖꯅ ꯍꯪꯉꯁꯤ" ꯍꯥꯏꯗꯨꯅ ꯃꯈꯣꯡ ꯊꯪꯅꯕ ꯏꯪꯈꯣꯜ ꯑꯗꯨꯗ ꯂꯥꯛꯂꯤ꯫ ꯅꯥꯄꯤꯅ ꯁꯨꯡꯂꯕ ꯃꯐꯝ ꯑꯗꯨꯗ ꯌꯨꯝ ꯃꯆꯥ ꯑꯃ ꯂꯩꯕꯗꯨ ꯃꯈꯣꯏ ꯄꯨꯟꯅ ꯎꯔꯝꯃꯤ꯫ ꯑꯍꯟ ꯑꯃꯅ ꯃꯥꯡꯒꯣꯟꯗ ꯇꯨꯝꯃꯒ ꯂꯩꯕꯗꯨ ꯎꯔꯝꯃꯤ꯫ ꯃꯈꯣꯏ ꯄꯨꯟꯅ ꯌꯨꯝ ꯑꯗꯨꯗ ꯆꯪꯂꯛꯂꯒ, "ꯏꯄꯨ, ꯏꯄꯨ" ꯍꯥꯏꯗꯨꯅ ꯀꯧꯔꯛꯏ꯫ ꯃꯈꯣꯏꯅ ꯀꯧꯕ ꯃꯈꯣꯟ ꯑꯗꯨ ꯇꯥꯕꯗ ꯑꯍꯟ ꯑꯗꯨ "ꯏꯁꯨ ꯊꯣꯏꯕꯤ" ꯍꯥꯏꯗꯨꯅ ꯇꯞꯅ ꯇꯞꯅ ꯌꯥꯝꯅ ꯋꯥꯅ ꯃꯃꯥꯏꯗꯨ ꯂꯩꯊꯣꯔꯛꯄ ꯃꯇꯝꯗ, ꯑꯣꯖꯥ ꯑꯍꯟ ꯑꯗꯨꯅ, "ꯏꯄꯨ, ꯑꯩꯈꯣꯏꯅꯦ, ꯀꯔꯤꯒꯨꯝꯕ ꯑꯃ ꯍꯪꯖꯒꯦ ꯍꯥꯏꯗꯨꯅ ꯂꯥꯛꯄꯅꯤ" ꯍꯥꯏꯅ ꯍꯥꯏꯔꯝꯃꯤ꯫ ꯑꯍꯟ ꯑꯣꯏꯔꯕ ꯅꯨꯄꯥ ꯑꯗꯨꯅ, "ꯏꯕꯦꯝꯃꯁꯤꯡ, ꯀꯔꯤ ꯇꯥꯟꯅꯁꯦ ꯍꯥꯏꯗꯨꯅ?" ꯌꯥꯝꯅ ꯋꯥꯅ ꯍꯥꯏꯔꯛꯂꯝꯃꯤ꯫ ꯑꯣꯖꯥ ꯑꯍꯟ ꯑꯗꯨꯅ, "ꯏꯄꯨ, ꯍꯥꯟꯅꯒꯤ ꯃꯇꯧꯒꯨꯝ ꯂꯩꯔꯤꯕ ꯑꯉꯥꯡꯁꯤꯡꯒꯤ ꯃꯐꯝꯁꯦ ꯑꯃꯨꯛ ꯇꯝꯅꯕ ꯍꯧꯔꯛꯂꯦ꯫ ꯃꯁꯤ ꯀꯝꯗꯧꯅ ꯐꯒꯅꯤ ꯍꯥꯏꯗꯨꯅ ꯍꯪꯂꯤꯅꯤ꯫" ꯃꯇꯝ ꯑꯗꯨꯗ ꯑꯍꯟ ꯑꯗꯨꯅ ꯑꯁꯨꯝꯅ ꯍꯥꯏꯔꯛꯏ, "ꯌꯥꯝꯅ ꯐꯔꯦ ꯏꯁꯨ, ꯏꯁꯥꯁꯦ ꯐꯖꯅ ꯆꯠꯄ ꯉꯝꯗ꯭ꯔꯦ꯫ ꯑꯗꯨꯅ ꯅꯈꯣꯏ ꯂꯥꯛꯄ ꯃꯇꯝꯁꯦ ꯃꯇꯥꯡ ꯆꯥꯔꯦ꯫ ꯆꯠꯂꯣ, ꯏꯪꯈꯣꯜꯒꯤ ꯂꯥꯏꯁꯪ ꯑꯁꯤꯒꯤ ꯊꯣꯡ ꯍꯥꯡꯗꯣꯛꯎ, ꯑꯗꯨꯒ ꯊꯧꯔꯤ ꯑꯗꯣ ꯂꯩꯔꯝꯒꯅꯤ꯫ ꯑꯩꯅ ꯏꯁꯨꯃꯛꯅꯤ ꯈꯜꯂꯒ ꯁꯦꯟꯅꯔꯒ ꯊꯝꯕꯅꯤ꯫ ꯑꯗꯨꯕꯨ ꯍꯧꯖꯤꯛꯇꯤ ꯅꯍꯥꯛꯀꯤꯁꯨ ꯃꯇꯝ ꯂꯣꯏꯔꯦ, ꯑꯩꯅꯁꯨ ꯏꯁꯨꯒ ꯂꯩꯒꯗꯕ ꯃꯇꯝ ꯂꯣꯏꯔꯦ꯫ ꯑꯗꯨꯅ ꯊꯧꯔꯤ ꯑꯗꯣ ꯃꯩ ꯊꯥꯗꯣꯛꯂꯣ" ꯍꯥꯏꯗꯨꯅ ꯍꯥꯏꯔꯛꯂꯝꯃꯤ꯫ ꯇꯝꯐꯥꯅ, "ꯏꯄꯨ, ꯑꯉꯥꯡ ꯑꯗꯨ ꯀꯝꯗꯧꯅ ꯑꯣꯏꯈꯤꯕꯅꯣ?" ꯑꯍꯟ ꯑꯗꯨꯅ, "ꯏꯕꯦꯝꯃ, ꯑꯩꯒꯤ ꯏꯁꯨ ꯅꯨꯄꯤꯅꯤ꯫ ꯃꯦꯔꯤ, ꯃꯍꯥꯛꯅ ꯅꯨꯡꯁꯤꯖꯕ ꯅꯨꯄꯥ ꯃꯆꯥ ꯑꯃ ꯃꯥꯅ ꯅꯨꯡꯁꯤ ꯍꯥꯏꯖꯈꯤꯕ ꯑꯗꯨꯕꯨ ꯅꯨꯄꯥ ꯑꯗꯨꯅꯗꯤ ꯑꯩꯈꯣꯏꯁꯦ ꯂꯥꯏꯔꯩ ꯍꯥꯏꯗꯨꯅ ꯏꯁꯨꯗ ꯊꯤꯅ ꯉꯥꯡꯕꯤꯈꯤ꯫ ꯅꯨꯃꯤꯠ ꯑꯗꯨꯗ ꯏꯁꯨꯅ ꯑꯩꯉꯣꯟꯗ ꯀꯞꯅ ꯋꯥ ꯑꯁꯤ ꯇꯝꯂꯝꯃꯤ꯫ ꯑꯗꯨꯅ ꯂꯥꯏꯔꯤꯛ ꯇꯝꯕ ꯆꯠꯈ꯭ꯔꯒ ꯍꯜꯂꯛꯇꯕꯒꯤ ꯑꯩꯅ ꯍꯪꯕ ꯆꯪꯕꯗ ꯑꯣꯖꯥꯁꯤꯡꯅ ꯌꯦꯡꯕꯗ ꯀꯥ ꯑꯗꯨꯗ ꯍꯥꯏꯔꯒ ꯑꯍꯟꯗꯣ ꯀꯞꯂꯤ꯫ ꯑꯍꯟ ꯑꯗꯨꯅ ꯑꯩꯅ ꯃꯍꯥꯛꯅ ꯌꯥꯜꯂꯤꯕ ꯊꯧꯔꯤ ꯑꯗꯨ ꯑꯩꯁꯨ ꯃꯥꯃꯛꯅꯤ ꯈꯜꯂꯒ ꯑꯩꯅ ꯏꯁꯨꯒ ꯄꯨꯟꯅ ꯂꯩꯕꯅꯤ, ꯑꯗꯨꯕꯨ ꯍꯧꯖꯤꯛꯇꯤ ꯃꯇꯝ ꯂꯣꯏꯔꯦ ꯍꯥꯏꯗꯨꯅ ꯍꯥꯏꯔꯛꯂꯝꯃꯤ ꯀꯞꯅ ꯀꯞꯅ꯫ ꯑꯣꯖꯥ ꯅꯨꯄꯥ ꯈꯔ ꯆꯪꯂꯒ ꯂꯥꯏꯁꯪ ꯑꯗꯨꯒꯤ ꯃꯅꯨꯡꯗꯒꯤ ꯊꯧꯔꯤ ꯑꯗꯨ ꯂꯧꯊꯣꯛꯂꯒ ꯐꯖꯅ ꯑꯍꯟ ꯑꯗꯨꯅ ꯃꯆꯤꯟꯗ ꯋꯥꯔꯣꯜ ꯈꯔ ꯁꯣꯜꯂꯒ ꯃꯩ ꯊꯥꯗꯣꯛꯂꯦ꯫ ꯑꯗꯨꯒ ꯃꯤꯀꯨꯞ ꯑꯗꯨꯗ ꯑꯍꯟ ꯑꯗꯨ ꯌꯥꯝꯅ ꯀꯞꯂꯝꯃꯤ꯫ ꯃꯤꯀꯨꯞ ꯑꯗꯨꯗ ꯑꯍꯟ ꯑꯗꯨ ꯃꯝꯃꯟꯕꯗꯒꯤ ꯑꯗꯨꯝ ꯇꯞꯅ ꯇꯞꯅ ꯃꯈꯥꯗ ꯀꯨꯝꯊꯈ꯭ꯔꯦ꯫ ꯃꯤꯀꯨꯞ ꯑꯗꯨꯗ ꯑꯍꯟ ꯑꯗꯨꯒꯤ ꯑꯔꯣꯏꯕ ꯁꯣꯔ ꯍꯣꯟꯈ꯭ꯔꯦ꯫ ꯃꯇꯧ ꯑꯗꯨꯗ ꯃꯈꯣꯏ ꯄꯨꯝꯅꯃꯛ ꯀꯞꯂꯤ꯫ ꯑꯍꯟ ꯑꯗꯨꯒꯤꯁꯨ ꯈꯨꯟꯒꯤ ꯃꯤꯑꯣꯏꯁꯤꯡꯗ ꯇꯥꯛꯂꯒ ꯃꯊꯧ ꯃꯉꯝ ꯄꯥꯡꯊꯣꯛꯂꯝꯃꯤ꯫ ꯇꯝꯐꯥꯅ ꯂꯩꯔꯤꯕ ꯀꯥ ꯑꯗꯨꯃꯛꯇꯗ ꯑꯣꯏꯔꯝꯂꯦ ꯃꯦꯔꯤꯅ ꯊꯧꯔꯤ ꯌꯥꯟꯗꯨꯅ ꯂꯩꯈꯤꯗ꯭ꯔꯤꯕꯗꯨ꯫ ꯃꯔꯝ ꯑꯁꯤꯅ ꯀꯥ ꯑꯗꯨ ꯊꯣꯡ ꯂꯣꯟꯁꯤꯜꯂꯒ ꯊꯝꯈ꯭ꯔꯦ꯫ ꯀꯥ ꯑꯗꯨꯗ ꯇꯝꯐꯥꯅ ꯃꯃꯤꯠꯇꯒꯤ ꯃꯄꯤ ꯇꯥꯗꯨꯅ ꯌꯦꯡꯂꯒ ꯃꯍꯥꯛꯅ ꯊꯣꯡꯅꯥꯎ ꯍꯥꯡꯂꯒ ꯌꯦꯡꯂꯨꯕ ꯋꯥꯔꯤ ꯂꯤꯊꯣꯛꯈꯤꯕ ꯃꯌꯥꯝꯁꯦ ꯅꯤꯡꯁꯤꯡꯂꯨꯕꯗ ꯃꯍꯥꯛꯁꯨ ꯀꯞꯂꯤ꯫ ꯑꯗꯨꯒ ꯀꯥ ꯑꯗꯨ ꯊꯣꯡ ꯂꯣꯟꯁꯤꯟꯗꯨꯅ ꯊꯝꯈ꯭ꯔꯦ꯫ ꯊꯧꯗꯣꯛ ꯑꯗꯨ ꯅꯣꯡꯃ ꯅꯣꯡꯃ ꯍꯧꯈꯤꯕꯅ ꯋꯥꯔꯤꯁꯤꯡ ꯍꯥꯏꯅꯕ ꯂꯦꯞꯈ꯭ꯔꯦ꯫ ꯏꯪꯈꯣꯜ ꯑꯗꯨꯕꯨ ꯌꯨꯝ ꯇꯥꯕ ꯍꯧꯗꯨꯅ ꯑꯀꯤꯕ ꯀꯌꯥ ꯐꯔꯦ꯫ ꯇꯝꯐꯥ, ꯔꯤꯇꯥ, ꯁꯪꯒꯤꯇꯥ, ꯄ꯭ꯔꯦꯃꯤ ꯄꯨꯟꯅ ꯋꯥꯀꯠꯇꯨꯅ ꯇ꯭ꯔꯥꯟꯁꯐꯔ ꯇꯥꯍꯜꯂꯝꯃꯤ꯫ ꯃꯈꯣꯏꯅ ꯆꯠꯂꯝꯗꯥꯏ ꯃꯇꯝꯗ ꯀꯥ ꯑꯗꯨꯗ ꯌꯦꯡꯂꯒ ꯅꯨꯡꯁꯤꯅ ꯌꯦꯡꯂꯝꯂꯒ ꯃꯌꯨꯝ ꯃꯥꯏꯀꯩ ꯄꯥꯡꯂꯛꯂꯦ꯫ ꯋꯥꯔꯤ ꯑꯁꯤ ꯃꯇꯥꯡ ꯑꯁ꯭ꯋꯥꯏꯗ ꯂꯣꯏꯖꯔꯦ꯫ ꯃꯊꯪꯒꯤ ꯋꯥꯔꯤꯗ ꯃꯌꯥꯝ ꯄꯨꯟꯅ ꯑꯃꯨꯛ ꯊꯦꯡꯅꯔꯁꯤ꯫